ꯄ꯭ꯔꯇꯥꯞ ꯁꯣꯔ ꯐꯨꯟꯅ, "ꯁꯔ꯫" ꯄ꯭ꯔꯕꯤꯟ ꯒ꯭ꯌꯥꯟ ꯈꯪꯂꯥꯛ ꯂꯥꯛꯏ꯫ ꯄꯥꯏꯔꯝꯕ ꯄ꯭ꯔꯇꯥꯞꯀꯤ ꯐꯨꯔꯤꯠꯇꯨ ꯐꯠ ꯂꯥꯎꯅ ꯊꯥꯗꯣꯛꯂꯒ, "ꯁꯣꯔꯤ ꯁꯔ꯫" ꯋꯥꯗꯣ ꯍꯥꯏꯔꯝꯂꯒ ꯄ꯭ꯔꯞ ꯄ꯭ꯔꯞ ꯆꯠꯈ꯭ꯔꯦ ꯄ꯭ꯔꯕꯤꯟ꯫ ꯄ꯭ꯔꯇꯥꯞ ꯃꯥꯒꯤ ꯐꯨꯔꯤꯠꯇꯨ ꯁꯦꯝꯅ ꯁꯦꯝꯅ, "ꯅꯣꯏꯒꯤ ꯑꯁꯦꯡꯕ ꯅꯔꯝꯆꯠ ꯍꯥꯏꯕꯕꯨ ꯁꯥꯎꯅꯤꯡꯕ, ꯇꯨꯒꯠꯆꯩ, ꯊꯨꯏ꯫ ꯀꯔꯤ? ꯑꯩꯒꯤ ꯏꯆꯥ ꯁꯤꯟꯊꯣꯏꯕꯅ ꯄ꯭ꯔꯕꯤꯟꯒꯤ ꯃꯆꯥꯅꯨꯄꯤꯒꯤꯗꯃꯛ ꯐꯨꯅꯕ? ꯊꯨꯒꯥꯏꯒꯅꯤ꯫ ꯑꯩꯅ ꯃꯆꯦꯠ ꯇꯥꯅ ꯊꯨꯒꯥꯏꯒꯅꯤ꯫ ꯀꯔꯤꯒꯨꯝꯕ ꯂꯟꯂꯩꯕ ꯍꯥꯏꯔꯤꯕ ꯑꯉꯥꯡꯁꯤ ꯔꯇꯅꯥꯒꯤ ꯃꯆꯥ ꯑꯣꯏꯔꯕꯗꯤ ꯄ꯭ꯔꯕꯤꯟꯒꯤ ꯏꯅꯤ꯫ ꯑꯗꯨꯒ ꯑꯃꯨꯛꯁꯨ ꯆꯅꯤꯡꯁꯨ ꯄ꯭ꯔꯕꯤꯟꯒꯤ ꯃꯆꯥ꯫ ꯑꯗꯨ ꯑꯣꯏꯇꯥꯔꯗꯤ ꯃꯕꯨꯡ ꯃꯆꯟ ꯇꯥꯔꯦꯅꯦ꯫" ꯑꯀꯟꯕ ꯃꯤꯅꯣꯛꯇ ꯅꯣꯛꯏ ꯄ꯭ꯔꯇꯥꯞ꯫ ꯁꯤꯟꯊꯣꯏꯕꯒ ꯂꯟꯂꯩꯕꯒꯗꯨ ꯐꯨꯅꯕꯒꯤ ꯃꯃꯥꯏ ꯃꯃꯤꯠ ꯁꯣꯛꯂꯒ ꯀ꯭ꯂꯥꯁꯔꯨꯝꯗ ꯆꯪꯂꯛꯄꯗꯨ ꯃꯌꯥꯝ ꯄꯨꯟꯅ ꯃꯈꯣꯏ ꯑꯅꯤꯗ ꯂꯣꯏꯅ ꯌꯦꯡꯅꯔꯛꯏ꯫ ꯍꯣꯏ ꯃꯥꯏ ꯑꯃꯠꯇ ꯍꯥꯏꯅꯗꯅ ꯃꯥꯒꯤ ꯃꯥꯒꯤ ꯐꯝꯐꯝꯗ ꯆꯪꯅꯗꯨꯅ ꯐꯝꯅꯩ꯫ ꯍꯦꯟꯊꯣꯏꯅ, "ꯀꯃꯥꯏ ꯇꯧꯔꯤꯅꯣ ꯆꯅꯤꯡ? ꯑꯁ, ꯋꯥꯊꯣꯛ ꯆꯥꯎꯕꯤꯅꯤꯀꯣ ꯅꯪꯁꯦ꯫" ꯆꯅꯤꯡꯅ, "ꯑꯁ, ꯑꯝꯇ ꯇꯨꯃꯤꯟ ꯂꯩꯌꯨ, ꯌꯥꯝ ꯏꯀꯥꯏꯖꯩ ꯑꯩ꯫" ꯇꯝꯅꯥꯅ, "ꯀꯔꯤꯒꯤ ꯏꯀꯥꯏꯔꯤꯕ? ꯅꯁꯨꯡꯂꯥꯡꯒꯤ ꯅꯨꯄꯥ ꯐꯨꯅꯕꯒꯥꯏꯁꯦ ꯃꯥꯏꯁꯦ ꯐꯧꯔꯥꯃꯨꯛ ꯄꯥꯛ ꯇꯧꯅꯤ꯫ ꯐꯖꯕꯩ ꯅꯠꯇ꯭ꯔꯣ? ꯑꯊꯤꯕꯤ ꯑꯩꯈꯣꯏꯒꯤ ꯐꯨꯅꯕ꯭ꯔꯣ? ꯅꯠꯇ꯭ꯔꯣ ꯍꯦꯟꯊꯣꯏ?" ꯆꯅꯤꯡꯅ, "ꯅꯕꯥꯅꯤ ꯀꯥꯏꯗꯅꯣꯝ ꯆꯠꯈ꯭ꯔꯣ ꯆꯣ, ꯌꯥꯝ ꯇꯥꯅꯤꯡꯗꯦ꯫ ꯑꯩ ꯋꯥꯈꯜ ꯈꯟꯐꯝꯒ ꯈꯪꯗꯦ꯫" ꯍꯦꯟꯊꯣꯏꯅ, "ꯐꯥꯒꯤ ꯇꯧꯕꯅꯦ, ꯀꯩꯝ ꯈꯜꯂꯨꯅꯨ꯫ ꯑꯗꯨꯕꯨ ꯂꯟꯂꯩꯕꯒ ꯅꯪꯒꯁꯦ ꯌꯥꯝ ꯊꯨꯅ ꯅꯛꯁꯤꯟꯅꯔꯝꯃꯤꯁꯦ ꯀꯃꯥꯏ ꯇꯧꯔꯤꯅꯣ?" ꯇꯝꯅꯥꯅ, "ꯑꯗꯨꯅꯦ ꯍꯥꯏꯁꯦ, ꯑꯩꯈꯣꯏ ꯐꯥꯎ ꯈꯪꯍꯧꯗꯦ꯫" ꯆꯅꯤꯡ ꯁꯥꯎꯒꯠꯂꯛꯏ꯫ "ꯅꯕꯥꯅꯤꯗꯤ ꯐꯪꯖꯗꯕꯅꯤꯅ ꯀꯜꯂꯛꯆꯔꯝꯅꯤ꯫ ꯀꯜꯂꯛꯑꯣ, ꯅꯨꯄꯥ ꯐꯪꯗꯕꯤꯁꯥ꯫" ꯍꯦꯟꯊꯣꯏꯅ, "ꯍꯦꯛꯇ ꯍꯥꯏꯌꯦ꯫" "ꯍꯥꯏꯔꯤꯕꯅꯤ, ꯐꯪꯕꯨ ꯐꯪꯕ꯭ꯔꯣ ꯅꯣꯏꯕꯣ?" ꯁꯣꯝꯗꯁꯨ ꯂꯟꯂꯩꯕꯗꯨ ꯀꯦꯜꯕꯤꯟꯒ ꯇꯣꯝꯊꯤꯟꯒꯅ ꯋꯥꯔꯤ ꯁꯥꯔꯤ꯫ ꯇꯣꯝꯊꯤꯟꯅ, "ꯚꯥꯏ, ꯀꯃꯥꯏ ꯇꯧꯔꯤꯅꯣ? ꯀꯌꯥꯝ ꯁꯣꯛꯀꯦ?" "ꯀꯩꯁꯨ ꯁꯣꯛꯇꯦꯗ ꯚꯥꯏ꯫" ꯀꯦꯜꯕꯤꯟꯅ, "ꯁꯣꯛꯑꯣꯏ, ꯌꯦꯡ ꯌꯥꯗ꯭ꯔꯦ ꯅꯃꯥꯏ ꯐꯖꯕꯗꯣ, ꯉꯥꯡꯁꯪ ꯉꯥꯡꯉꯒ ꯈꯥꯝ ꯈꯥꯝ ꯂꯩꯔꯦ꯫" "ꯑꯗꯨꯗꯤ ꯐꯨꯅꯔꯗꯤ ꯈꯔ ꯁꯣꯛꯅ ꯇꯥꯕ ꯅꯠꯇ꯭ꯔꯣ, ꯅꯨꯄꯥꯅꯕꯣ?" ꯀꯦꯜꯕꯤꯟꯅ, "ꯍꯣꯏꯁꯦ, ꯐꯥꯒꯤ ꯇꯧꯅꯤ꯫ ꯑꯁꯤ ꯃꯤꯁꯦ ꯀꯅꯥꯝ ꯇꯤꯟꯅꯗꯦ, ꯑꯐꯕ ꯃꯤ ꯃꯥꯟꯗꯦ, ꯄꯥꯛ ꯑꯣꯟꯁꯤꯟꯅꯅꯨ꯫ ꯅꯨꯄꯤꯅ ꯄꯥꯝꯕꯤꯗꯕꯕꯨ ꯁꯥꯎꯔꯤꯁꯦ ꯕꯦꯔꯥꯒꯤ ꯕꯣꯝꯅꯤꯀꯣ꯫" ꯂꯟꯂꯩꯕꯅ, "ꯑꯩ ꯏꯁꯥ ꯁꯣꯛꯄ ꯁꯣꯛꯇꯕꯗꯤ ꯀꯩꯁꯨꯝ ꯈꯟꯗꯦ꯫ ꯑꯩꯒꯤ ꯆꯅꯤꯡ ꯁꯣꯛꯄꯗꯤ ꯁꯨꯛꯌꯥ ꯌꯥꯔꯣꯏ꯫" ꯑꯁꯣꯝꯗ ꯁꯤꯟꯊꯣꯏꯕ ꯇꯨꯃꯤꯟꯅ ꯐꯝꯂꯝꯕꯅꯤ꯫ ꯑꯗꯨꯕꯨ ꯀ꯭ꯂꯥꯁꯀꯤ ꯃꯤꯁꯤꯡꯗꯨꯅ ꯃꯉꯣꯟꯗ ꯌꯦꯡꯂꯒ ꯇꯨꯃꯤꯟ ꯇꯨꯃꯤꯟ ꯆꯤꯕꯣꯟ ꯆꯤꯕꯣꯟ ꯋꯥꯔꯤ ꯁꯥꯕꯗꯨ ꯈꯪꯁꯥꯎ ꯁꯥꯎꯒꯠꯂꯛꯏ꯫ ꯄ꯭ꯔꯞ ꯄ꯭ꯔꯞ ꯊꯣꯛꯂꯛꯂꯒ ꯁꯤꯟꯊꯣꯏꯕꯅ ꯆꯅꯤꯡꯒꯤ ꯗꯦꯁꯛꯀꯤ ꯃꯃꯥꯡꯗꯨꯗ ꯈꯪꯂꯦꯞ ꯂꯦꯞꯂꯒ ꯌꯥꯝ ꯎꯁꯤꯠꯇꯅ ꯍꯥꯏꯔꯛꯏ, "ꯅꯪꯒꯤ ꯃꯔꯝꯒꯤꯗꯃꯛ ꯏꯄꯥꯕꯨꯁꯨ ꯁ꯭ꯀꯨꯜꯁꯤꯗ ꯀꯧꯍꯟꯕ꯫ ꯅꯪ ꯅꯨꯄꯤꯅꯤ, ꯆꯦꯛꯁꯤꯜꯂꯨ ꯆꯅꯤꯡ꯫ ꯅꯨꯄꯤ ꯍꯥꯏꯁꯤꯅ ꯃꯔꯥꯏ ꯍꯥꯏꯒꯠꯂꯗꯤ ꯑꯐꯕ ꯑꯣꯏꯗꯦ, ꯅꯁꯥꯅ ꯈꯪꯉꯨ꯫ ꯅꯪꯒ ꯁꯤꯡꯅꯔꯤꯕꯁꯦ ꯁꯤꯟꯊꯣꯏꯕꯅꯤ, ꯀꯥꯎꯗꯕ ꯐꯩ꯫" ꯁꯤꯟꯊꯣꯏꯕꯒꯤ ꯎꯁꯤꯠꯇꯕ ꯃꯇꯧꯗꯨ ꯆꯅꯤꯡ ꯀꯤꯕꯅ ꯃꯁꯥꯗꯨ ꯇꯥꯁꯤꯜꯂꯤ꯫ ꯇꯧꯔꯤꯕꯗꯨ ꯂꯟꯂꯩꯕꯁꯨ ꯎꯔꯗꯨꯅ ꯗꯦꯁꯛ ꯃꯊꯛꯇ ꯅꯦꯠꯂꯒ ꯆꯣꯡꯗꯨꯅ ꯂꯥꯛꯂꯒ ꯁꯤꯟꯊꯣꯏꯕꯕꯨ ꯃꯉꯛꯁꯝꯗ ꯃꯦꯠꯂꯒ ꯋꯥꯜꯗꯨꯗ ꯅꯝꯁꯤꯜꯂꯤ꯫ ꯑꯗꯨꯒ ꯀꯤꯟꯅ ꯑꯃꯨꯛ ꯑꯅꯤꯔꯛ ꯃꯃꯥꯏꯗꯨꯗ ꯊꯤꯟꯗꯠꯂꯤ꯫ ꯃꯌꯥꯝ ꯋꯥ ꯂꯥꯎꯅꯩ꯫ ꯑꯅꯤꯗꯨ ꯑꯃꯨꯛꯁꯨ ꯐꯨꯅꯒꯦ ꯇꯧꯔꯛꯄꯒꯤ ꯃꯌꯥꯝ ꯆꯪꯗꯅ ꯐꯥꯗꯣꯛꯅꯩ꯫ ꯑꯅꯤꯃꯛ ꯃꯈꯨꯠ ꯊꯥꯅꯗꯧꯒꯤ ꯂꯥꯛꯅ ꯐꯥꯅ ꯉꯝꯅꯗꯦ꯫ ꯁꯤꯟꯊꯣꯏꯕꯅ, "ꯅꯪꯅ ꯂꯦꯞꯆꯔꯤꯕ ꯆꯅꯤꯡꯁꯦ ꯑꯩꯒꯤ ꯁꯣꯏꯗꯅ ꯑꯣꯏꯒꯅꯤ꯫ ꯅꯪ ꯀꯌꯥꯝ ꯀꯨꯏꯅ ꯃꯥꯕꯨ ꯁꯦꯟꯅꯕ ꯉꯝꯒꯅꯤ? ꯅꯪꯅ ꯑꯩꯒꯤ ꯆꯅꯤꯡꯕꯨ ꯑꯣꯏꯕꯗꯤ ꯅꯇꯤꯛꯁꯨ ꯅꯠꯇꯦ꯫ ꯅꯃꯪꯗ ꯐꯥꯎ ꯃꯪꯂꯨꯅꯨ꯫ ꯅꯨꯄꯤꯅ ꯄꯥꯝꯕꯤꯗ꯭ꯔꯗꯤ ꯑꯗꯨꯃꯥꯏꯅ ꯁꯥꯎꯅꯕ꯭ꯔꯣ? ꯅꯪꯅ ꯄꯣꯡꯖꯔꯤꯗꯣ ꯆꯅꯤꯡꯅ ꯅꯪꯒꯤꯗꯃꯛ ꯂꯦꯞꯄꯤꯕꯒꯤꯅꯤ꯫ ꯁꯤꯃꯗꯤ ꯈꯪꯉꯨ, ꯑꯩ ꯇꯨꯡ ꯍꯟꯒꯗꯕ ꯅꯨꯄꯥꯗꯤ ꯅꯠꯇꯦ꯫" ꯆꯅꯤꯡꯗꯨ ꯈꯪꯂꯥꯎ ꯂꯥꯎꯏ꯫ "ꯅꯣꯏꯅꯤꯅ ꯇꯧꯔꯤꯁꯦ ꯀꯩꯅꯣ? ꯗꯥ ꯂꯟ, ꯅꯪꯁꯨ ꯁꯥ ꯑꯣꯜꯂꯒꯦ ꯍꯥꯏꯔꯣ? ꯁꯥꯁꯤꯒ ꯑꯣꯟꯁꯤꯟꯅꯔꯒ? ꯂꯥꯛꯑꯣ, ꯑꯩꯒꯤ ꯇꯨꯡ ꯏꯜꯂꯛꯑꯣ꯫" ꯆꯅꯤꯡꯅ ꯂꯟꯂꯩꯕꯗꯨ ꯃꯈꯨꯠ ꯄꯥꯏꯗꯨꯅ ꯆꯤꯡꯗꯨꯅ ꯄꯨꯈ꯭ꯔꯦ꯫ ꯁꯤꯟꯊꯣꯏꯕ ꯂꯟꯂꯩꯕꯅ ꯀꯤꯟꯅ ꯊꯤꯜꯂꯝꯕꯒꯤ ꯃꯆꯤꯟꯗ ꯏ ꯊꯣꯛꯄꯗꯨ ꯐꯨ ꯂꯥꯎꯅ ꯀꯥꯝꯊꯣꯛꯏ꯫ "ꯑꯩꯕꯨ ꯁꯥ? ꯐꯩ꯫ ꯁꯥ ꯑꯩꯅ ꯀꯩꯗꯧꯔꯒꯦ ꯍꯥꯏꯕꯗꯣ ꯅꯃꯤꯠ ꯊꯤꯠꯅ ꯌꯦꯡꯉꯨ꯫" ꯁꯤꯟꯊꯣꯏꯕꯗꯨ ꯃꯃꯤꯠ ꯏꯆꯞꯃꯨꯛ ꯉꯥꯡꯅ ꯁꯥꯎꯗꯨꯅ ꯊꯣꯛꯈ꯭ꯔꯦ꯫ ꯁꯣꯝꯗꯅ ꯂꯟꯂꯩꯕꯕꯨ ꯆꯅꯤꯡꯅ ꯄꯨꯗꯨꯅ ꯁ꯭ꯀꯨꯜꯒꯤ ꯑꯦꯁꯦꯝꯕ꯭ꯂꯤ ꯍꯣꯜ ꯂꯣꯝꯗ ꯄꯨꯔꯛꯏ꯫ "ꯗꯥ ꯂꯟꯂꯩꯕ꯫" ꯂꯟꯂꯩꯕ ꯁꯥꯎꯕ ꯍꯟꯗ꯭ꯔꯦ, ꯈꯨꯝꯗꯦ꯫ "ꯑꯩꯒꯤꯗꯃꯛ ꯃꯤ ꯐꯨꯅꯕꯁꯦ ꯅꯪ ꯇꯣꯛꯑꯔꯣꯏ ꯍꯥꯏꯔꯣ?" ꯃꯤꯗꯨꯅ ꯅꯉꯣꯟꯗ ꯎꯁꯤꯠꯇꯅ ꯉꯥꯡꯂꯒ ꯑꯩ ꯌꯦꯡꯗꯨꯅ ꯂꯩꯌꯨ ꯍꯥꯏꯔꯣ? ꯐꯅꯃꯛ ꯑꯣꯏꯗꯨꯅꯁꯨ ꯃꯐꯝꯁꯦ ꯁ꯭ꯀꯨꯜꯅꯤ꯫ ꯑꯩꯒꯤꯗꯃꯛ ꯁ꯭ꯀꯨꯜꯗ ꯈꯠꯅ ꯆꯩꯅꯕ ꯊꯣꯛꯄꯗꯣ ꯑꯩ ꯄꯥꯝꯗꯦ꯫ ꯑꯩꯕꯨ ꯅꯨꯡꯁꯤꯕꯤꯔꯕꯗꯤ ꯅꯪ ꯃꯇꯨꯡꯗ ꯑꯁꯨꯝꯅ ꯇꯧꯕꯤꯒꯅꯨ꯫" ꯂꯟꯂꯩꯕ ꯑꯁꯥꯎꯕꯅ ꯍꯦꯟꯈꯤꯗꯨꯅ ꯋꯥꯜꯗꯨꯗ ꯈꯨꯇꯨꯝ ꯊꯤꯟꯖꯤꯜꯂꯤ꯫ ꯃꯈꯨꯠꯇꯨ ꯏ ꯇꯞ ꯇꯞ ꯇꯥꯔꯤ꯫ ꯆꯅꯤꯡ ꯃꯃꯤꯠꯇꯩ ꯃꯄꯤ ꯇꯥꯔꯛꯏ꯫ ꯇꯞꯅ ꯂꯟꯂꯩꯕꯕꯨ ꯊꯦꯝꯃꯛꯏ꯫ "ꯗꯥ ꯂꯟꯂꯩꯕ, ꯅꯪ ꯁꯥꯎꯏ ꯍꯥꯏꯕ ꯑꯩ ꯈꯪꯏ꯫ ꯁꯦ, ꯑꯝꯇ ꯇꯞꯊꯕꯤꯌꯨ꯫ ꯀꯗꯥꯏ? ꯈꯨꯠꯇꯨ ꯄꯤꯔꯛꯑꯣ, ꯏ ꯂꯣꯏ ꯊꯣꯛꯂꯤ꯫" ꯆꯅꯤꯡ ꯂꯟꯂꯩꯕꯒꯤ ꯃꯈꯨꯠꯇꯨ ꯃꯥꯒꯤ ꯍꯦꯡꯀꯤꯗꯨꯅ ꯌꯦꯠꯁꯤꯟꯕꯤ꯫ ꯆꯅꯤꯡ ꯃꯃꯤꯠꯇꯒꯤ ꯃꯄꯤ ꯇꯥꯕꯗꯤ ꯂꯦꯞꯇꯦ꯫ "ꯆꯅꯤꯡ, ꯀꯩꯒꯤ ꯀꯞꯄꯤꯅꯣ? ꯑꯩꯁꯦ ꯀꯔꯤꯁꯨ ꯇꯧꯕ ꯉꯝꯂꯣꯏ ꯈꯟꯕ꯭ꯔꯣ ꯅꯪ? ꯑꯩ ꯍꯤꯡꯂꯤꯉꯩ ꯅꯪꯒꯤ ꯇꯨꯕꯨꯝ ꯅꯥꯝꯃ ꯁꯣꯛꯀꯗꯕ ꯇꯥꯏꯕꯪꯁꯤꯗ ꯂꯩꯇꯦ꯫ ꯑꯩꯅ ꯍꯤꯡꯂꯤꯁꯦ ꯅꯪꯒꯤꯅꯦ, ꯆꯅꯤꯡ꯫ ꯑꯩ ꯅꯪꯕꯨ ꯅꯨꯡꯁꯤꯌꯦ, ꯗꯥ ꯂꯟꯂꯩꯕ꯫" "ꯑꯩꯁꯨ ꯅꯪꯕꯨ ꯅꯨꯡꯁꯤꯌꯦ, ꯆꯅꯤꯡ꯫ ꯅꯪꯕꯨ ꯑꯩꯅ ꯄꯨꯟꯁꯤ ꯃꯤꯀꯨꯞ ꯑꯃ ꯐꯥꯎ ꯊꯥꯗꯣꯛꯂꯣꯏꯌꯦ꯫" ꯂꯟꯂꯩꯕ ꯆꯅꯤꯡꯕꯨ ꯃꯊꯥꯅꯨꯡꯗ ꯆꯦꯖꯦꯠ ꯀꯣꯟꯁꯤꯜꯂꯤ꯫ ꯆꯅꯤꯡ ꯁ꯭ꯀꯨꯜꯅꯤ ꯍꯥꯏꯕ ꯈꯪꯅꯤꯡ ꯅꯤꯡꯁꯤꯡꯂꯛꯏ꯫ ꯃꯣꯏꯅ ꯂꯩꯔꯤꯕ ꯑꯗꯣꯝꯗ ꯃꯤ ꯂꯥꯛꯄꯩ ꯃꯈꯣꯜ ꯇꯥꯔꯛꯏ꯫ ꯂꯟꯂꯩꯕ ꯆꯅꯤꯡꯕꯨ ꯃꯈꯨꯠ ꯁꯝꯗꯨꯅ ꯍꯣꯜꯗꯨꯒꯤ ꯑꯦꯛꯖꯤꯠ ꯗꯣꯔꯔꯣꯝꯗ ꯆꯦꯜꯂꯛꯏ꯫ ꯂꯝꯕꯤꯗ ꯍꯦꯟꯊꯣꯏ ꯇꯝꯅ ꯆꯅꯤꯡꯒ ꯂꯟꯂꯩꯕꯒ ꯊꯤꯔꯝꯃꯤ꯫ ꯍꯦꯟꯊꯣꯏꯅ, "ꯅꯣꯏꯕꯨ ꯀꯗꯣꯝꯗ ꯆꯠꯂꯨꯔꯤꯅꯣ ꯁꯣꯅꯣꯁꯤꯡꯁꯤꯗꯤ?" ꯆꯅꯤꯡꯅ, "ꯑꯦꯁꯦꯝꯕ꯭ꯂꯤ ꯍꯣꯜꯗꯅꯤ꯫" ꯇꯝꯅꯥꯅ, "ꯑꯗꯣ ꯀ꯭ꯂꯥꯁꯔꯨꯝꯗ ꯂꯟꯂꯩꯕꯒ ꯁꯤꯟꯊꯣꯏꯕꯒ ꯐꯨꯅꯕꯒꯤ ꯋꯥꯔꯤꯅ ꯂꯣꯏꯍꯧꯔꯦ꯫ ꯑꯗꯣ ꯍꯧꯖꯤꯛꯀꯤ ꯐꯨꯅꯕꯗꯨꯗꯤ ꯑꯣꯖꯥ ꯇꯥꯗ꯭ꯔꯤ ꯃꯥꯜꯂꯦ꯫" ꯂꯟꯂꯩꯕꯅ, "ꯅꯣꯏ ꯁꯥꯎꯅꯨꯀꯣ, ꯑꯩꯅ ꯑꯁꯥꯎꯕ ꯐꯥꯊꯕ ꯉꯝꯍꯧꯗꯕꯗꯒꯤ ꯊꯣꯛꯈꯤꯕ ꯉꯥꯛꯇꯅꯤ꯫" ꯍꯦꯟꯊꯣꯏꯅ, "ꯁꯥꯎꯗꯤꯌꯦ, ꯑꯗꯨꯃꯥꯏ ꯍꯥꯏꯅꯣ ꯂꯟꯂꯩꯕ꯫ ꯑꯩꯈꯣꯏꯁꯨ ꯂꯣꯏ ꯎꯏꯌꯦ, ꯃꯥꯒꯤ ꯃꯑꯣꯡꯗꯣ ꯑꯩꯈꯣꯏꯁꯨ ꯅꯨꯡꯉꯥꯏꯇꯦ, ꯑꯗꯨꯃꯥꯏꯅ ꯇꯧꯕ ꯍꯧꯅꯗꯦ꯫" ꯃꯇꯥꯡꯗꯨꯗ ꯀꯦꯜꯕꯤꯟꯒ ꯇꯣꯝꯊꯤꯟꯒꯁꯨ ꯂꯥꯛꯏ꯫ ꯀꯦꯜꯕꯤꯟꯅ, "ꯀꯩꯅꯣ, ꯈꯨꯠꯇꯣ ꯀꯥꯏꯗ ꯑꯃꯨꯛ ꯁꯣꯛꯎꯏꯅꯣ? ꯑꯁꯨꯛ ꯐꯖꯕ ꯅꯁꯛꯁꯦ ꯁꯣꯛꯄ ꯉꯥꯛꯇ ꯌꯦꯡꯐꯝꯒ ꯍꯦꯛ ꯈꯪꯗ꯭ꯔꯦ ꯂꯟꯂꯩꯕ꯫" ꯇꯣꯝꯊꯤꯟꯅ, "ꯌꯥꯔꯦꯁꯦ ꯀꯦꯜꯕꯤꯟ, ꯅꯪ ꯋꯥꯊꯤꯗꯣ ꯑꯝꯇ ꯉꯥꯏꯈꯣ꯫ ꯚꯥꯏ ꯂꯟꯂꯩꯕ, ꯅꯪ ꯃꯇꯝ ꯈꯔ ꯁ꯭ꯀꯨꯜꯁꯦ ꯂꯦꯞꯀꯦꯔꯥ? ꯁꯤꯟꯊꯣꯏꯕꯒ ꯅꯣꯏꯅꯤ ꯑꯗꯨꯝ ꯎꯅ ꯂꯩꯔꯗꯤ ꯁꯨꯝ ꯐꯨꯅ ꯂꯩꯔꯅꯤ꯫" ꯂꯟꯂꯩꯕꯅ, "ꯑꯩꯕꯨ ꯃꯤꯆꯤꯜ ꯑꯣꯏꯍꯜꯂꯒꯦ ꯍꯥꯏꯔꯣ ꯚꯥꯏ? ꯃꯤꯀꯤ ꯊꯤ ꯇꯥꯏꯞꯇ? ꯑꯗꯨꯝꯕ ꯁꯖꯦꯁꯟꯗꯣ ꯇꯧꯔꯛꯀꯅꯨ ꯚꯥꯏ ꯇꯣꯝꯊꯤꯟ꯫" ꯇꯣꯝꯊꯤꯟꯅ, "ꯅꯣꯏ ꯅꯠꯇꯤꯌꯦ ꯚꯥꯏ, ꯑꯩꯅ ꯍꯥꯏꯁꯦ ꯂꯥꯟꯅ ꯈꯟꯅꯨ꯫ ꯅꯪꯒꯤ ꯑꯃꯗꯤ ꯆꯅꯤꯡꯒꯤ ꯐꯅꯕꯅꯦ꯫ ꯅꯣꯏ ꯁꯨꯃꯥꯏ ꯁꯨꯝ ꯇꯧꯅꯔꯗꯤ ꯁ꯭ꯀꯨꯜꯗꯩ ꯇꯥꯟꯊꯣꯛꯄꯤꯔꯛꯄ ꯇꯥꯔꯦ꯫" ꯂꯟꯂꯩꯕꯅ, "ꯑꯩ ꯆꯅꯤꯡꯕꯨ ꯍꯨꯟꯗꯣꯛꯑꯝꯃꯒ ꯁ꯭ꯀꯨꯜꯁꯤꯗꯩ ꯇꯥꯟꯊꯣꯛꯄ ꯀꯤꯕꯒꯤꯗꯃꯛ ꯂꯣꯠꯇꯣꯏꯔꯕ? ꯃꯤꯄꯥꯟꯗꯥꯡꯁꯤꯡꯁꯤꯗꯤ꯫ ꯆꯠꯁꯤ ꯂꯥꯛꯑꯣ ꯆꯅꯤꯡ꯫" ꯂꯟꯂꯩꯕ ꯆꯅꯤꯡꯕꯨ ꯃꯈꯨꯠ ꯁꯝꯗꯨꯅ ꯄꯨꯈ꯭ꯔꯦ꯫ ꯃꯈꯣꯏ ꯃꯔꯤꯗꯤ ꯂꯟꯂꯩꯕꯒ ꯆꯅꯤꯡꯒ ꯆꯠꯈꯤꯕꯗꯨ ꯌꯦꯡꯗꯨꯅ ꯂꯦꯞꯍꯧꯔꯤ꯫ ꯄ꯭ꯔꯕꯤꯟ ꯂꯝꯕꯤ ꯃꯇꯥꯏ ꯑꯣꯏꯔꯞ ꯃꯥꯒꯤ ꯀꯥꯔꯗꯨ ꯈꯥꯝꯃꯤ꯫ ꯑꯗꯨꯒ ꯇꯞꯅ ꯋꯥꯈꯜꯗ ꯈꯜꯂꯛꯏ, "ꯀꯔꯤꯅꯣ ꯁꯥꯔ ꯄ꯭ꯔꯇꯥꯞꯅ ꯑꯩꯒ ꯔꯇꯅꯥꯒꯒꯤ ꯍꯤꯁꯇ꯭ꯔꯤꯗ ꯑꯁꯨꯛ ꯌꯥꯝ ꯏꯟꯇꯔꯦꯁ ꯂꯧꯗꯨꯅ ꯀꯔꯦꯝꯅꯅ ꯉꯥꯡꯕꯒꯨꯝ ꯇꯧꯔꯤꯁꯦ? ꯃꯁꯤ ꯑꯩꯅ ꯈꯪꯗꯕ ꯑꯃꯗꯤ ꯂꯩꯔꯝꯕ ꯇꯥꯏ꯫ ꯑꯗꯨꯒ ꯔꯇꯅꯥꯕꯨ ꯑꯗꯨꯛ ꯊꯤꯕ ꯃꯤꯡꯆꯠ ꯑꯃꯁꯨ꯫ ꯑꯣ, ꯃꯥꯒꯤ ꯃꯄꯨꯔꯣꯏꯕꯁꯨ ꯗꯥꯏꯚꯣꯔꯁ ꯇꯧꯈ꯭ꯔꯕ? ꯍꯦ ꯃꯤꯑꯣꯏꯕ, ꯅꯪꯒꯤ ꯋꯥꯈꯜꯁꯦ ꯑꯣꯟꯊꯣꯛꯅꯁꯨ ꯄꯤꯛꯈ꯭ꯔꯦꯗ꯫" ꯃꯇꯥꯡꯗꯨꯗ ꯔꯇꯅꯥꯒꯤ ꯗ꯭ꯔꯥꯏꯚꯔ ꯃꯣꯙꯨ ꯔꯇꯅꯥꯕꯨ ꯑꯣꯐꯤꯁꯇ ꯊꯥꯗꯔꯝꯂꯒ ꯂꯝꯕꯤꯗ ꯍꯜꯂꯛꯏ꯫ ꯃꯇꯝ ꯀꯨꯏꯅ ꯊꯦꯡꯅꯈꯤꯗ꯭ꯔꯕꯁꯨ ꯔꯇꯅꯥ ꯄ꯭ꯔꯕꯤꯟ ꯅꯨꯡꯁꯤꯅꯔꯛꯄꯗ ꯈ꯭ꯋꯥꯏꯗꯒꯤ ꯃꯇꯦꯡ ꯄꯥꯡꯈꯤꯕ ꯑꯍꯜꯅꯤ ꯃꯣꯙꯨ꯫ ꯄ꯭ꯔꯕꯤꯟꯅ ꯂꯦꯞꯄꯗꯨ ꯎꯔꯗꯨꯅ ꯃꯥꯁꯨ ꯒꯥꯔꯤꯗꯨ ꯈꯥꯝꯃꯛꯏ꯫ ꯑꯗꯨꯒ ꯇꯞꯅ ꯀꯨꯝꯃꯛꯇꯨꯅ ꯀꯧꯔꯛꯏ, "ꯄ꯭ꯔꯕꯤꯟ꯫" ꯄ꯭ꯔꯕꯤꯟ ꯃꯃꯥꯏ ꯂꯩꯊꯣꯔꯛꯏ, ꯇꯞꯅ ꯈꯨꯝꯂꯛꯏ, "ꯀꯀꯥ꯫" "ꯅꯪꯕꯨ ꯀꯝꯗꯧꯔꯤꯕꯒꯦ? ꯅꯨꯡꯉꯥꯏꯔꯤꯕ꯭ꯔꯣ?" "ꯅꯪꯒꯤ ꯅꯆꯥꯅꯨꯄꯤꯗꯣ ꯅꯣꯡꯃꯩꯅ ꯊꯤꯜꯂꯝꯃꯤ ꯅꯪꯒꯤ ꯌꯨꯝꯗ꯫" "ꯑꯣ, ꯑꯣ, ꯀꯀꯥꯅ ꯊꯤꯟꯕꯤꯔꯝꯕ꯭ꯔꯥ ꯏꯆꯥꯕꯣ?" "ꯈꯪꯗ꯭ꯔꯦ ꯀꯀꯥ, ꯄꯨꯟꯁꯤꯁꯦ ꯊꯥꯖꯗꯕ ꯑꯉꯛꯄ ꯉꯥꯛꯇ ꯁꯨꯝ ꯊꯣꯛꯆꯤꯜꯂꯛꯇꯅ ꯑꯩ ꯑꯉꯛꯄ ꯍꯥꯏꯕꯗꯣ ꯑꯅꯧꯕ ꯐꯥꯎꯗ꯭ꯔꯦ꯫ ꯑꯗꯨꯕꯨ ꯉꯁꯤꯗꯤ ꯌꯥꯝ ꯊꯥꯖꯗꯅ ꯔꯇꯅꯥꯁꯨ ꯊꯦꯡꯅꯩ꯫" "ꯑꯩ ꯄꯨꯝꯅꯃꯛ ꯈꯪꯉꯤ ꯄ꯭ꯔꯕꯤꯟ꯫ ꯉꯁꯤꯗꯤ ꯑꯩꯒꯤ ꯆꯥꯎꯔꯕ ꯏꯔꯥꯜ ꯑꯃꯁꯨ ꯅꯪꯉꯣꯟꯗ ꯁꯦꯡꯗꯣꯛꯀꯦ ꯀꯀꯥꯅ꯫" "ꯀꯀꯥ, ꯀꯩꯅꯣ? ꯍꯦꯛꯇ ꯍꯥꯏꯕꯤꯌꯨ꯫" "ꯅꯪꯒ ꯔꯇꯅꯥꯒꯅ ꯆꯦꯟꯕꯒꯤ ꯃꯐꯝ ꯈꯪꯕꯁꯦ ꯑꯩ ꯈꯛꯇꯅꯤ꯫ ꯑꯩꯅ ꯅꯈꯣꯏꯒꯤ ꯂꯩꯐꯝ ꯌꯥꯝꯕꯨꯡ ꯅꯣꯌꯣꯜ ꯁꯅꯥꯗ ꯇꯥꯛꯊꯣꯛꯈꯤꯕꯅꯤ꯫ ꯅꯪꯒꯤ ꯀꯀꯥꯕꯨ ꯋꯥꯔꯧꯒꯅꯨꯀꯣ꯫ ꯑꯩꯁꯦ ꯃꯤꯐꯠꯇꯅꯤꯅꯦ ꯏꯕꯨꯡꯉꯣ꯫" "ꯀꯀꯥ, ꯑꯗꯨꯝꯅ ꯍꯥꯏꯕꯤꯒꯅꯨ꯫ ꯑꯩꯒ ꯀꯥꯏꯅꯈ꯭ꯔꯕꯁꯨ ꯔꯇꯅꯥꯅ ꯍꯧꯖꯤꯛꯇꯤ ꯅꯨꯡꯉꯥꯏ ꯌꯥꯏꯐꯅ ꯄꯥꯜꯂꯤꯗꯅ꯫ ꯃꯗꯨꯅ ꯑꯩ ꯍꯦꯟꯅ ꯄꯦꯟꯖꯩ꯫ ꯍꯧꯖꯤꯛꯇꯤ ꯑꯩ ꯀꯩꯁꯨ ꯈꯟꯗ꯭ꯔꯦꯗ꯫ ꯏꯆꯥꯒꯤ ꯀꯨꯝꯍꯩꯗ ꯄꯨꯝꯅꯃꯛ ꯀꯥꯎꯔꯦ ꯀꯀꯥ꯫" "ꯏꯕꯨꯡꯉꯣ, ꯔꯇꯅꯥꯁꯦ ꯃꯔꯥꯏꯕꯛ ꯌꯥꯝ ꯊꯤꯔꯕꯅꯤꯅꯦ꯫ ꯃꯥꯒ ꯂꯨꯍꯣꯡꯂꯤꯕꯗꯨ ꯑꯇꯩ ꯀꯅꯥꯁꯨ ꯅꯠꯇꯦꯅꯦ꯫ ꯉꯁꯤ ꯃꯆꯥ ꯃꯁꯦꯟ ꯐꯨꯅꯩ ꯍꯥꯏꯗꯨꯅ ꯂꯥꯛꯂꯤꯕ SDO ꯄ꯭ꯔꯇꯥꯞꯅꯤꯅꯦ꯫ ꯂꯨꯍꯣꯡꯕ ꯀꯨꯏꯗ꯭ꯔꯤꯉꯩ ꯅꯈꯣꯏ ꯑꯅꯤꯒꯤ ꯆꯦꯟꯕꯒꯤ ꯄꯥꯎꯗꯣ ꯄ꯭ꯔꯇꯥꯞꯀꯤ ꯏꯃꯨꯡꯗ ꯀꯅꯥ ꯀꯔꯤ ꯇꯝꯁꯤꯟꯕꯗꯩ ꯔꯇꯅꯥꯕꯨ ꯇꯥꯊꯤꯕ ꯍꯧꯔꯛꯈꯤꯕꯅꯤ꯫ ꯈꯪꯍꯧꯗꯅ ꯃꯆꯥ ꯂꯟꯂꯩꯕꯁꯨ ꯃꯤꯔꯣꯟꯈꯤ꯫ ꯂꯟꯂꯩꯕꯗꯣ ꯃꯆꯥ ꯅꯠꯇꯦ, ꯃꯤꯆꯥꯅꯤ꯫ ꯃꯕꯨꯛꯇ ꯄꯨꯔꯛꯄꯅꯤ꯫ ꯑꯗꯨꯅꯕꯨ ꯊꯥ ꯁꯨꯗꯅ ꯄꯣꯛꯂꯤꯕꯅꯤ ꯍꯥꯏꯗꯨꯅ ꯏꯟꯊꯣꯛꯄꯤꯈꯤꯕꯅꯤꯅꯦ ꯏꯆꯥ ꯔꯇꯅꯥꯗꯣ꯫" ꯄ꯭ꯔꯕꯤꯟ ꯃꯄꯤ ꯏꯔꯥ ꯆꯦꯜꯂꯦ꯫ "ꯃꯈꯥ ꯇꯥꯕꯤꯌꯨ ꯀꯀꯥ꯫" "ꯏꯁꯨ ꯏꯕꯨꯡꯉꯣ, ꯑꯩꯈꯣꯏꯒꯤ ꯂꯟꯂꯩꯕꯁꯦ ꯊꯥ 7ꯇ ꯄꯣꯛꯈꯤꯕꯅꯤꯅꯦ꯫ ꯏꯃꯨꯡ ꯃꯅꯨꯡ ꯌꯥꯅꯔꯛꯇꯕꯗꯒꯤ ꯑꯗꯨꯝ ꯈꯥꯏꯅꯈ꯭ꯔꯦ ꯄ꯭ꯔꯇꯥꯞꯀ ꯔꯇꯅꯥꯒ꯫" "ꯀꯀꯥ, ꯅꯆꯥꯅꯗꯤ ꯇꯁꯦꯡꯅ ꯂꯥꯟꯗꯕꯅꯤ꯫ ꯉꯁꯤ ꯀꯀꯥꯗꯒꯤ ꯑꯁꯦꯡꯕ ꯑꯆꯨꯝꯕ ꯇꯥꯕ ꯐꯪꯖꯕꯁꯦ ꯅꯆꯥ ꯄꯦꯟꯖꯔꯦ ꯀꯀꯥ꯫" ꯄ꯭ꯔꯇꯥꯞꯅ ꯀꯔꯤꯒꯤ ꯎꯁꯤꯠꯇꯅ ꯀꯔꯦꯝꯅꯗꯨꯅ ꯉꯥꯡꯂꯤꯕꯅꯣ ꯍꯥꯏꯕ ꯄ꯭ꯔꯕꯤꯟ ꯃꯣꯗꯨꯒꯤ ꯋꯥꯐꯝꯗꯨꯗꯒꯤ ꯈꯪꯕ ꯉꯝꯈꯤ꯫ "ꯍꯣꯏꯁꯦ, ꯍꯧꯖꯤꯛꯇꯤ ꯍꯧꯈ꯭ꯔꯕꯁꯤꯡꯗꯣ ꯀꯥꯎꯊꯣꯛꯇꯨꯅ ꯏꯁꯨꯁꯤꯡꯕꯨ ꯃꯤ ꯑꯃꯃꯝ ꯑꯣꯏꯅꯕ ꯁꯦꯝꯒꯗꯕꯅꯤꯀꯣ꯫ ꯑꯗꯣ ꯄ꯭ꯔꯕꯤꯟ, ꯑꯩꯈꯣꯏ ꯂꯟꯂꯩꯕꯅ ꯅꯪꯒꯤ ꯅꯆꯥꯅꯨꯄꯤꯗꯨ ꯄꯥꯝꯖꯕ ꯃꯥꯜꯂꯤ꯫ ꯉꯍꯥꯟ ꯐꯨꯅꯔꯤꯕꯗꯣ ꯑꯩꯒꯤ ꯏꯃꯥꯡꯃꯛꯇꯗꯅꯤꯅꯦ꯫" ꯄ꯭ꯔꯕꯤꯟ ꯄꯥꯈꯠꯂꯞ ꯇꯧꯅ ꯈꯨꯝꯂꯛꯏ, "ꯀꯀꯥ, ꯃꯗꯨ ꯊꯣꯛꯍꯜꯂꯣꯏꯁꯤꯀꯣ꯫ ꯂꯟꯂꯩꯕꯗꯁꯨ ꯍꯥꯏꯕꯤꯌꯨ, ꯃꯈꯣꯏ ꯑꯅꯤ ꯑꯉꯥꯡ ꯉꯥꯛꯇꯅꯤ, ꯁꯤꯒꯨꯝꯕ ꯃꯇꯝ ꯋꯥꯠꯂꯤ ꯍꯥꯏꯗꯨꯅ꯫ ꯀꯀꯥ, ꯑꯩ ꯑꯃꯨꯛ ꯆꯠꯈ꯭ꯔꯒꯦ꯫" ꯋꯥꯗꯨ ꯍꯥꯏꯔꯝꯂꯒ ꯄ꯭ꯔꯕꯤꯟ ꯃꯥꯒꯤ ꯀꯥꯔꯗꯨ ꯃꯃꯥꯏ ꯂꯩꯊꯣꯛꯇꯨꯅ ꯄꯟꯊꯗꯅ ꯆꯠꯈ꯭ꯔꯦ꯫ "ꯄ꯭ꯔꯕꯤꯟ, ꯅꯪꯅ ꯐꯥꯎꯔꯤꯕꯗꯣ ꯑꯩꯁꯨ ꯈꯪꯉꯤꯅꯦ꯫ ꯑꯗꯨꯕꯨ ꯆꯤꯡꯅꯔꯤꯕ ꯈꯨꯗꯤꯡꯃꯛ ꯑꯆꯨꯝꯕ ꯑꯣꯏꯍꯟꯅꯤꯡꯗꯦ꯫ ꯏꯆꯥ ꯔꯇꯅꯥꯁꯨ ꯂꯥꯜꯍꯟꯅꯤꯡꯗꯦ꯫ ꯏꯁꯨꯁꯤꯡꯁꯨ ꯀꯥꯏꯅꯍꯟꯅꯤꯡꯗꯦꯅꯦ꯫ ꯍꯦ ꯃꯄꯨ, ꯅꯪꯅ ꯀꯥꯡꯈꯣꯡ ꯆꯥꯏꯔꯤꯕꯁꯤꯡꯁꯦ ꯃꯐꯝ ꯆꯥꯅ ꯑꯃꯨꯛꯇꯗꯤ ꯊꯝꯕꯤꯌꯨꯒꯕ꯫" ꯁꯤꯟꯊꯣꯏꯕ ꯂꯃꯟ ꯈꯨꯝꯅꯤꯡꯕꯒꯤ ꯋꯥꯈꯜꯅ ꯂꯩꯇꯥꯐꯝ ꯈꯪꯂꯝꯗꯦ꯫ ꯈꯣꯏꯁꯥꯎꯅꯅ ꯃꯈꯣꯏꯒꯤ ꯁ꯭ꯀꯨꯜꯒꯤ ꯄꯨꯈ꯭ꯔꯤꯗꯨꯒꯤ ꯃꯄꯥꯟꯗꯨꯗ ꯐꯝꯗꯨꯅ ꯅꯨꯡ ꯅꯪꯗꯨꯅ ꯂꯩꯔꯤ꯫ ꯃꯇꯥꯡꯗꯨꯗ ꯃꯥꯛꯁ ꯎꯞꯄꯤ ꯅꯨꯄꯤ ꯑꯃ ꯆꯪꯂꯛꯏ꯫ ꯑꯗꯨꯒ ꯇꯞꯅ, "ꯁꯤꯟꯊꯣꯏꯕ꯫" ꯁꯤꯟꯊꯣꯏꯕ ꯇꯞꯅ ꯌꯦꯡꯊꯣꯛꯂꯛꯏ꯫ ꯃꯥꯛꯁ ꯎꯞꯆꯔꯕꯁꯨ ꯅꯨꯄꯤꯗꯨ ꯃꯍꯥꯛ ꯀꯅꯥꯅꯣ ꯍꯥꯏꯕ ꯈꯪꯏ꯫ ꯁꯤꯟꯊꯣꯏꯕ ꯈꯣꯟ ꯀꯜꯂꯞꯅ, "ꯀꯩ ꯄꯥꯝꯃꯦ?" ꯅꯨꯄꯤꯗꯨꯅ ꯇꯔꯥꯏꯅ ꯈꯨꯝꯂꯛꯏ, "ꯅꯪꯒꯤ ꯅꯇꯦꯡ ꯄꯥꯡꯕ꯫" "ꯅꯪꯗꯤ ꯀꯔꯤꯒꯤ ꯑꯩꯒꯤ ꯏꯇꯦꯡ ꯄꯥꯡꯕ ꯄꯥꯝꯂꯤꯕ? ꯑꯃꯨꯛꯁꯨ ꯅꯪꯕꯨ ꯀꯔꯝꯍꯥꯏꯅ ꯊꯥꯖꯗꯣꯏꯕ?" ꯅꯨꯄꯤꯗꯨ ꯊꯥꯡ ꯑꯃ ꯄꯨꯊꯣꯔꯛꯏ꯫ "ꯌꯦꯡꯉꯨ, ꯅꯪꯅ ꯊꯥꯖꯅꯕ ꯊꯥꯡꯁꯤꯅ ꯑꯩ ꯈꯨꯗꯥꯡꯁꯤꯗ ꯂꯦꯟꯒꯦ꯫" ꯁꯤꯟꯊꯣꯏꯕ ꯊꯥꯡꯗꯨ ꯃꯨꯜꯂꯤ꯫ ꯑꯗꯨꯕꯨ ꯈꯖꯤꯛꯇꯤ ꯁꯣꯛꯈ꯭ꯔꯦ ꯅꯨꯄꯤꯗꯨꯒꯤ ꯃꯈꯨꯠꯇꯨ꯫ ꯁꯤꯟꯊꯣꯏꯕꯅ, "ꯌꯥꯔꯦ, ꯀꯩꯅꯣ ꯅꯪ ꯑꯄꯥꯝꯕ ꯍꯥꯏꯌꯨ, ꯑꯩ ꯅꯪꯕꯨ ꯊꯥꯖꯔꯦ꯫" "ꯑꯩꯅ ꯄꯥꯝꯕ ꯍꯥꯏꯕꯕꯨ ꯆꯅꯤꯡꯒꯤ ꯃꯊꯛꯇ ꯂꯃꯟ ꯈꯨꯝꯕ, ꯂꯟ ꯂꯩꯕꯒ ꯆꯅꯤꯡꯒ ꯊꯨꯒꯥꯏꯕ꯫ ꯃꯗꯨꯗ ꯅꯪꯒꯤ ꯇꯣꯡꯖꯕꯅ ꯀꯔꯤ?" "ꯑꯩ ꯂꯟ ꯂꯩꯕꯕꯨ ꯅꯨꯡꯁꯤ꯫" ꯁꯤꯟꯊꯣꯏꯕ ꯅꯣꯛꯂꯛꯏ꯫ "ꯅꯪ ꯂꯟ ꯂꯩꯕꯕꯨ ꯅꯨꯡꯁꯤ ꯍꯥꯏꯕ? ꯉꯝꯒꯅꯤ ꯁꯣꯏꯗꯅ, ꯅꯪꯅ ꯉꯝꯒꯅꯤ꯫ ꯑꯩꯒꯤ ꯅꯤꯡꯕꯁꯦ ꯊꯨꯡꯍꯟꯕ, ꯑꯩꯒꯤ ꯃꯇꯦꯡ ꯄꯥꯡꯕ꯫" ꯑꯁꯨꯝꯅ ꯅꯨꯃꯤꯠ ꯈꯔꯅꯤ ꯍꯧꯈ꯭ꯔꯦ꯫ ꯃꯤ ꯑꯇꯩꯗꯤ ꯃꯍꯧꯁꯥꯒꯨꯝ ꯁ꯭ꯀꯨꯜ ꯑꯗꯨꯃꯛ ꯀꯥꯅꯔꯛꯏ꯫ ꯑꯗꯨꯕꯨ ꯆꯅꯤꯡꯗꯤ ꯅꯨꯃꯤꯠ ꯅꯤꯅꯤ ꯍꯨꯝꯅꯤ ꯁꯨꯔꯦ ꯁ꯭ꯀꯨꯜ ꯀꯥꯔꯛꯇꯕ꯫ ꯆꯅꯤꯡ ꯁ꯭ꯀꯨꯜ ꯀꯥꯔꯛꯇꯕꯗꯨ ꯀꯔꯤꯒꯤꯅꯣ ꯍꯥꯏꯕ ꯀꯅꯥꯁꯨ ꯈꯪꯗꯦ꯫ ꯂꯟꯂꯩꯕꯅ ꯃꯃꯥꯟꯅꯕꯤꯗ ꯍꯪꯕꯗꯁꯨ ꯈꯪꯉꯤ ꯑꯃꯠꯇ ꯍꯥꯏꯗ꯭ꯔꯦ꯫ ꯐꯣꯟꯁꯨ ꯑꯣꯐ ꯂꯩ꯫ ꯃꯍꯥꯛ ꯂꯩꯐꯝ ꯆꯥꯐꯝ ꯈꯪꯗ꯭ꯔꯦ꯫ ꯅꯣꯡꯃ ꯅꯨꯃꯤꯗꯥꯡꯅꯤ꯫ ꯋꯥꯈꯜ ꯈꯟꯅ ꯈꯟꯅ ꯂꯟꯂꯩꯕ ꯃꯥꯒꯤ ꯔꯨꯝꯗ ꯂꯥꯏꯔꯤꯛ ꯑꯃ ꯐꯥꯛꯇꯣꯛꯇꯨꯅ ꯄꯥꯗꯨꯅ ꯂꯩ꯫ ꯃꯃꯥ ꯏꯕꯦꯝꯃ ꯔꯇꯅꯥ ꯆꯪꯂꯛꯏ꯫ "ꯅꯪ ꯂꯥꯏꯔꯤꯛ ꯄꯥꯔꯤꯕ꯭ꯔꯥ?" "ꯍꯣꯏ, ꯃꯥ꯫" ꯔꯇꯅꯥ ꯇꯞꯅ, "ꯑꯩ ꯅꯉꯣꯟꯗ ꯋꯥ ꯑꯃ ꯍꯥꯏꯒꯦ ꯍꯥꯏꯗꯅ ꯆꯪꯂꯛꯄꯅꯤ꯫" "ꯀꯔꯤ ꯋꯥꯅꯣ, ꯃꯥ?" "ꯑꯩꯅ ꯍꯥꯏꯔꯤꯕꯁꯦ ꯃꯨꯟꯅ ꯇꯥꯎ꯫ ꯅꯪ ꯆꯅꯤꯡꯕꯨ ꯅꯨꯡꯁꯤꯕꯩꯗꯃꯛ ꯁꯤꯟꯊꯣꯏꯕꯒ ꯐꯨꯅꯕ ꯁꯥꯎꯅꯕ ꯂꯦꯞꯄꯨ꯫" "ꯃꯥ?" "ꯑꯗꯨꯒ ꯑꯩ ꯆꯅꯤꯡꯕꯨ ꯅꯪꯒꯤ ꯑꯣꯏꯅ ꯅꯨꯡꯁꯤꯅꯕ ꯈꯪꯅꯕ ꯃꯃꯥꯅ ꯄꯥꯝꯗꯦ꯫ ꯅꯆꯟꯃꯛꯅꯤ ꯈꯜꯂꯣ꯫ ꯑꯗꯨꯒ ꯑꯃꯨꯛꯁꯨ ꯁꯤꯟꯊꯣꯏꯕꯁꯨ ꯅꯪꯒꯤ ꯀ꯭ꯂꯥꯁꯃꯦꯠ ꯑꯣꯏꯔꯕꯁꯨ ꯅꯪꯒꯤ ꯅꯅꯥꯎꯒꯨꯝꯕꯅꯤ ꯈꯜꯂꯣ꯫ ꯍꯤꯡꯃꯤꯟꯅꯔꯤꯕ ꯑꯩꯈꯣꯏꯁꯦ ꯏꯆꯤꯜ ꯏꯅꯥꯎ ꯉꯥꯛꯇꯅꯤ꯫ ꯅꯨꯡꯁꯤꯕ ꯍꯥꯏꯕꯁꯤꯗꯤ ꯃꯐꯝ ꯃꯇꯝꯅ ꯄꯨꯔꯛꯀꯗꯕꯅꯤ꯫ ꯑꯃꯨꯛ ꯍꯟꯅ ꯈꯠꯅ ꯆꯩꯅꯕ ꯌꯥꯔꯣꯏꯀꯣ꯫ ꯏꯃꯥꯅ ꯍꯥꯏꯔꯤꯕꯁꯦ, ꯅꯪ ꯑꯉꯥꯡ ꯑꯣꯏꯔꯤ, ꯅꯪꯒꯤ ꯐ꯭ꯌꯨꯆꯔ ꯌꯥꯝ ꯕ꯭ꯔꯥꯏꯠ ꯑꯣꯏꯍꯟꯕ ꯃꯃꯥꯅ ꯄꯥꯝꯃꯤ꯫ ꯐꯠꯇꯕꯩ ꯃꯃꯤ ꯇꯥꯍꯟꯅꯤꯡꯗꯦ꯫" ꯂꯟꯂꯩꯕ ꯃꯃꯥꯒꯤ ꯋꯥꯗꯨ ꯈꯨꯝꯅꯤꯡꯉꯤ꯫ ꯑꯗꯨꯕꯨ ꯃꯃꯥꯒꯤ ꯆꯤꯟꯊꯛꯇ ꯈꯨꯝꯕꯗꯤ ꯀꯤꯕꯅ ꯈꯨꯝꯖꯗꯦ꯫ "ꯄꯨꯟꯁꯤ ꯂꯝꯕꯤꯁꯦ ꯅꯪꯒꯤꯗꯤ ꯍꯧꯕꯗ ꯉꯥꯏꯔꯤ꯫ ꯑꯩꯈꯣꯏꯅ ꯄꯨꯟꯁꯤꯗ ꯃꯥꯏ ꯄꯥꯛꯀꯦ ꯈꯜꯂꯕꯗꯤ ꯅꯪ ꯃꯤꯒꯤ ꯃꯤꯋꯥꯕꯨ ꯀꯩꯗꯧꯅꯨꯡꯗ ꯊꯥꯖꯔꯨꯒꯅꯨ꯫ ꯃꯗꯨꯅ ꯅꯪꯒꯤ ꯁꯣꯟꯊꯅꯕꯒꯤ ꯃꯔꯝ ꯑꯣꯏꯒꯅꯤ꯫ ꯄꯨꯝꯅꯃꯛꯇ ꯇꯉꯥꯏ ꯐꯗ꯭ꯔꯤꯕꯁꯦ ꯅꯁꯥꯅ ꯅꯁꯥ ꯊꯥꯖꯕ ꯑꯗꯨꯅꯤ꯫" ꯂꯟꯂꯩꯕ ꯇꯞꯅ ꯈꯨꯝꯂꯛꯏ, "ꯃꯃꯥ, ꯑꯩꯁꯨ ꯏꯁꯥꯒꯤ ꯗꯤꯁꯤꯖꯟ ꯂꯧꯕ ꯉꯝꯖꯔꯦ꯫ ꯑꯩ ꯃꯃꯥꯍꯣꯏ, ꯏꯙꯧꯍꯣꯏꯅ ꯍꯥꯏꯕꯁꯨ ꯏꯟꯖꯒꯦ꯫ ꯑꯩꯒꯤ ꯅꯤꯡꯖꯕꯁꯨ ꯃꯃꯥꯅ ꯁꯄꯣꯔꯠ ꯇꯧꯕꯤꯌꯨ꯫" "ꯃꯗꯨꯒꯤ ꯃꯇꯝꯁꯨ ꯁꯣꯏꯗꯅ ꯂꯥꯛꯈꯤꯅꯤ꯫ ꯉꯥꯏꯕ ꯇꯝꯃꯨ ꯂꯟꯂꯩꯕ꯫ ꯃꯃꯥꯒꯤ ꯐꯤꯖꯤꯒꯤ ꯂꯟꯅꯦ ꯅꯪꯗꯤ꯫ ꯏꯃꯨꯡꯁꯤꯒꯤ ꯑꯁꯥ ꯄꯨꯝꯅꯃꯛ ꯅꯉꯣꯟꯗ ꯊꯝꯂꯤꯕꯅꯤ꯫" "ꯍꯣꯏ ꯃꯃꯥ꯫" "ꯑꯗꯨꯅꯤ, ꯃꯃꯥꯒꯤ ꯌꯦꯛꯅꯕ ꯌꯥꯝꯃꯤ꯫ ꯃꯥꯏꯀꯩ ꯀꯌꯥꯗꯒꯤ ꯏꯃꯨꯡꯁꯦ ꯀꯥꯏꯒꯗꯕ ꯍꯨ ꯀꯥꯝꯁꯤꯜꯂꯛꯄ ꯌꯥꯏ꯫ ꯃꯗꯣ ꯅꯍꯥꯛꯅ ꯀꯩꯗꯧꯅꯨꯡꯗ ꯊꯥꯖꯕ ꯌꯥꯗꯦꯀꯣ꯫ ꯐꯔꯦ ꯐꯔꯦ, ꯃꯃꯥ ꯊꯣꯛꯑꯒꯦ, ꯅꯪ ꯂꯥꯏꯔꯤꯛ ꯄꯥꯖꯔꯣ꯫" "ꯍꯣꯏ ꯃꯃꯥ꯫ ꯑꯗꯣ ꯏꯁꯤꯡ ꯂꯨꯝꯕꯨ ꯂꯨꯝꯕꯨ ꯁꯥꯍꯟꯕꯤꯔꯛꯑꯣ ꯈꯔ꯫" "ꯍꯣꯏ ꯍꯣꯏ, ꯄꯤꯔꯛꯑꯒꯦ, ꯅꯆꯟ ꯃꯤꯠꯂꯥꯎꯕꯤꯕꯨ ꯊꯤꯜꯍꯜꯂꯛꯀꯦ꯫" ꯔꯇꯅꯥꯗꯨ ꯊꯣꯛꯈ꯭ꯔꯦ꯫ ꯉꯥꯏꯍꯥꯛ ꯂꯩꯔꯒ ꯃꯤꯠꯂꯥꯎꯕꯤꯗꯨ ꯏꯁꯤꯡ ꯒ꯭ꯂꯥꯁ ꯑꯃ ꯄꯨꯔꯒ ꯆꯪꯂꯛꯏ꯫